ꯉꯁꯤ ꯐꯣꯡꯈꯤꯕ ꯇꯣꯉꯥꯟ ꯇꯣꯉꯥꯟꯕ ꯅꯨꯃꯤꯗꯥꯡ ꯋꯥꯏꯔꯝ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯁꯤꯌꯔ ꯇꯧꯖꯒꯦ꯫ ꯑꯍꯥꯟꯕꯗ ꯇꯦꯟꯇꯛꯅ ꯃꯅꯤꯄꯨꯔꯒꯤ ꯑꯣꯏꯕ ꯀꯣꯚꯤꯗ-19 ꯑꯞꯗꯦꯠ ꯃꯌꯥꯝꯗ ꯍꯥꯞꯆꯔꯝꯒꯦ꯫ Government of Manipur COVID-19 Kamal Control Room Press Release number 380, ꯉꯁꯤ ꯇꯥꯡ 9 ꯊꯥ 4 ꯏꯪ 2021, ꯉꯁꯤ ꯅꯨꯃꯤꯗꯥꯡ ꯋꯥꯏꯔꯝꯒꯤ ꯄꯨꯡ 5 ꯐꯥꯎꯒꯤ ꯑꯣꯏꯕ ꯑꯞꯗꯦꯠꯇ ꯄꯨꯟꯅ ꯃꯤꯑꯣꯏ 12 ꯖꯦꯅꯔꯦꯜ ꯄꯣꯄꯨꯂꯦꯁꯟꯗꯒꯤ ꯀꯣꯚꯤꯗ-19ꯅ ꯄꯣꯖꯤꯇꯤꯚ ꯑꯣꯏꯈ꯭ꯔꯦ꯫ 12ꯁꯤ ꯑꯍꯨꯝ ꯑꯃꯅ ꯅꯨꯄꯥꯅꯤ, ꯃꯥꯄꯟ ꯑꯃꯅ ꯅꯨꯄꯤꯅꯤ꯫ ꯃꯈꯣꯏꯁꯤꯡꯁꯤ ꯏꯝꯐꯥꯜ ꯏꯁꯇꯒꯤ ꯑꯃ, ꯏꯝꯐꯥꯜ ꯋꯦꯁꯇꯒꯤ ꯇꯔꯦꯠ, ꯕꯤꯁꯅꯨꯄꯨꯔꯗꯒꯤ ꯑꯍꯨꯝ ꯑꯃꯁꯨꯡ ꯁꯦꯅꯥꯄꯇꯤꯗꯒꯤ ꯑꯃꯅꯤꯁꯨ ꯍꯥꯏꯔꯤ꯫ ꯑꯗꯨꯒ ꯉꯁꯤ ꯀꯣꯚꯤꯗ-19ꯅ ꯁꯤꯈꯤꯕꯒꯤ ꯄꯥꯎ ꯂꯩꯇꯦ꯫ ꯑꯗꯨꯒ ꯉꯁꯤ ꯃꯤꯑꯣꯏ ꯅꯤꯄꯥꯟ ꯀꯣꯚꯤꯗ-19ꯗꯒꯤ ꯅꯥꯕ ꯐꯔꯛꯇꯨꯅ ꯗꯤꯁꯆꯥꯔꯖ ꯇꯧꯈ꯭ꯔꯦ꯫ ꯃꯈꯣꯏꯁꯤꯡꯁꯤ ꯍꯣꯝ ꯑꯥꯏꯁꯣꯂꯦꯁꯟꯗꯒꯤ ꯃꯔꯤ ꯑꯃꯁꯨꯡ ꯃꯔꯤ ꯑꯃꯅ ꯀꯦꯁ ꯇ꯭ꯔꯥꯟꯁꯐꯔ ꯑꯥꯎꯠꯁꯥꯏꯠ ꯃꯅꯤꯄꯨꯔ ꯍꯥꯏꯅ ꯍꯥꯞꯄꯛꯏ꯫ ꯑꯃꯁꯨꯡ ꯍꯧꯖꯤꯛ ꯍꯧꯖꯤꯛ ꯑꯦꯛꯇꯤꯚ ꯀꯦꯁ ꯑꯣꯏꯅ ꯃꯅꯤꯄꯨꯔꯗ ꯅꯥꯍꯟꯗꯨꯅ ꯂꯩꯔꯤꯕ ꯃꯤꯑꯣꯏ ꯃꯁꯤꯡꯁꯤ 91ꯅꯤ ꯑꯃꯁꯨꯡ ꯔꯤꯀꯣꯚꯔꯤ ꯔꯦꯠꯅ 98.41%ꯅꯤ ꯂꯩꯔꯤꯕꯁꯤ꯫ ꯑꯗꯨꯒ ꯑꯦꯌꯔ ꯄꯦꯁꯦꯟꯖꯔ ꯁ꯭ꯇꯦꯠ ꯑꯁꯤꯗ ꯇ꯭ꯔꯥꯚꯦꯜ ꯇꯧꯔꯛꯈꯤꯕ ꯇꯥꯡ 8 ꯑꯦꯄ꯭ꯔꯤꯜꯒꯤ ꯏꯟꯗꯤꯒꯣ ꯐ꯭ꯂꯥꯏꯠ 6E2615ꯇ ꯔꯣꯅ 1ꯗꯒꯤꯅ 13 ꯐꯥꯎ ꯃꯈꯣꯏꯁꯤ Common COVID Control Room 1800 345 3818 ꯅꯠꯇ꯭ꯔꯒꯅ ꯔꯦꯁꯄꯦꯛꯇꯤꯚ ꯗꯤꯁꯇ꯭ꯔꯤꯛ ꯁꯔꯚꯤꯂꯦꯟꯁ ꯑꯣꯐꯤꯁꯔ, DSOꯗ ꯏꯟꯐꯣꯔꯝ ꯇꯧꯕꯤꯌꯨ ꯍꯥꯏꯅꯁꯨ ꯄ꯭ꯔꯦꯁ ꯔꯤꯂꯤꯁ ꯑꯁꯤꯅ ꯃꯈꯥ ꯇꯥꯅꯁꯨ ꯐꯣꯡꯗꯣꯔꯛꯂꯤ꯫ ꯑꯗꯨꯒ ꯚꯦꯛꯁꯤꯅꯦꯁꯟ ꯗꯇꯥꯁꯤ ꯑꯦꯄ꯭ꯔꯤꯜꯒꯤ ꯇꯥꯡ 8 ꯐꯥꯎꯒꯤ ꯑꯣꯏꯕ ꯑꯞꯗꯦꯠꯇ ꯃꯌꯥꯝ ꯏꯅꯧ ꯅꯧꯅ ꯚꯦꯛꯁꯤꯅꯦꯁꯟ ꯇꯧꯈꯤꯕꯁꯤ ꯃꯤꯑꯣꯏ 722ꯅꯤ, ꯑꯗꯨꯒ ꯑꯄꯨꯟꯕ ꯑꯣꯏꯅ ꯇꯧꯈꯤꯕꯅ ꯃꯤꯑꯣꯏ 91,272 ꯁꯨꯈ꯭ꯔꯦ꯫ ꯑꯃꯁꯨꯡ ꯃꯈꯥ ꯆꯠꯊꯔꯛꯄ ꯑꯣꯏꯅ ꯑꯇꯣꯞꯄ ꯃꯔꯨꯑꯣꯏꯕ ꯄꯥꯎ ꯈꯔ ꯃꯌꯥꯝ ꯇꯥꯃꯤꯟꯅꯁꯤ꯫ ꯀ꯭ꯂꯥꯁ 6ꯇꯒꯤ 8 ꯐꯥꯎꯕꯒꯤ ꯃꯍꯩꯔꯣꯏꯁꯤꯡ ꯁ꯭ꯀꯨꯜ ꯀꯥꯕꯒꯤ ꯃꯇꯥꯡꯗ ꯑꯃꯨꯛ ꯍꯟꯅ ꯈꯟꯅꯅꯕ ꯃꯔꯤ ꯂꯩꯅꯕꯁꯤꯡꯗ ꯄꯥꯎꯇꯥꯛ ꯄꯤꯈ꯭ꯔꯦ CM꯫ ꯂꯩꯕꯥꯛ ꯑꯁꯤꯗ ꯑꯣꯏꯔꯛꯂꯤꯕ ꯀꯣꯚꯤꯗ-19ꯒꯤ ꯐꯤꯕꯝ ꯑꯁꯤ ꯌꯦꯡꯂꯒ ꯃꯅꯤꯄꯨꯔꯒꯤ ꯑꯣꯏꯅ ꯀ꯭ꯂꯥꯁ 6ꯇꯒꯤ 8 ꯐꯥꯎꯕꯒꯤ ꯊꯥꯛꯇ ꯂꯩꯕ ꯃꯍꯩꯔꯣꯏꯁꯤꯡ ꯁ꯭ꯀꯨꯜ ꯀꯥꯍꯟꯅꯅꯕ ꯂꯩꯉꯥꯛꯅ ꯊꯝꯈꯤꯕ ꯑꯗꯨ ꯑꯃꯨꯛ ꯍꯟꯅ ꯈꯟꯅꯅꯕ ꯃꯔꯤ ꯂꯩꯅꯕꯁꯤꯡꯗ ꯄꯥꯎꯇꯥꯛ ꯄꯤꯈ꯭ꯔꯦ ꯍꯥꯏꯅ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟꯅ ꯉꯁꯤ ꯊꯧꯔꯝ ꯑꯃꯒ ꯃꯔꯤ ꯂꯩꯅꯅ ꯋꯥ ꯉꯥꯡꯕꯗ ꯄꯥꯎꯃꯤꯁꯤꯡꯗ ꯐꯣꯡꯗꯣꯛꯈ꯭ꯔꯦ ꯍꯥꯏꯔꯤꯕ ꯋꯥꯐꯝꯁꯤꯅꯤ꯫ ꯑꯃꯁꯨꯡ ꯍꯧꯖꯤꯛ ꯍꯧꯖꯤꯛ ꯃꯌꯥꯝ ꯅꯣꯇꯤꯐꯤꯀꯦꯁꯟ ꯑꯃ ꯊꯣꯛꯑꯦ, ꯅꯣꯇꯤꯐꯤꯀꯦꯁꯟꯁꯤꯕꯨ ꯃꯌꯥꯝꯗ ꯁꯤꯌꯔ ꯇꯧꯖꯒꯦ꯫ ꯉꯁꯤ ꯏꯅꯧ ꯅꯧꯕ ꯇꯥꯡ 9 ꯑꯦꯄ꯭ꯔꯤꯜꯒꯤ ꯏꯪ 2021ꯗ ꯑꯣꯔꯗꯔꯁ ꯑꯃ ꯊꯣꯛꯑꯦ ꯃꯌꯥꯝ꯫ Government of Manipur Directorate of Education Hꯇꯒꯤ ꯊꯣꯛꯄꯅꯤ꯫ ꯑꯣꯔꯗꯔꯁꯤꯅ ꯍꯥꯏꯔꯤ ꯃꯗꯨꯗꯤ ꯃꯌꯥꯝ, ꯁꯦꯀꯦꯟ ꯋꯦꯕ ꯀꯣꯚꯤꯗ-19ꯒꯤ ꯄꯦꯟꯗꯦꯃꯤꯛ ꯑꯁꯤ ꯑꯦꯚꯣꯏꯗ ꯇꯧꯅꯕꯒꯤꯗꯃꯛꯇ ꯑꯃꯁꯨꯡ ꯊꯣꯛꯍꯟꯅꯤꯡꯗꯕ ꯊꯧꯗꯣꯛ ꯋꯥꯊꯣꯛꯁꯤꯡ ꯐ꯭ꯌꯨꯆꯔꯗ ꯊꯣꯛꯇꯅꯕꯒꯤꯗꯃꯛꯇ ꯀ꯭ꯂꯥꯁ 6ꯇꯒꯤ 8 ꯐꯥꯎꯒꯤ ꯑꯣꯏꯕ ꯏꯀꯨꯏ ꯀꯨꯏꯗꯅ ꯁ꯭ꯀꯨꯜꯁꯤꯡ ꯍꯥꯡꯗꯣꯛꯅꯍꯟꯈ꯭ꯔꯦ ꯑꯃꯁꯨꯡ all concerned stakeholders of government ꯑꯃꯁꯨꯡ ꯄ꯭ꯔꯥꯏꯚꯦꯠ ꯏꯟꯁꯇꯤꯇ꯭ꯌꯨꯁꯟ ꯁ꯭ꯀꯨꯜꯁꯤꯡꯅ ꯁ꯭ꯀꯨꯜ ꯍꯥꯡꯗꯣꯛꯈꯤꯕ ꯀ꯭ꯂꯥꯁ 6ꯇꯒꯤꯅ 8 ꯐꯥꯎꯒꯤ ꯑꯗꯨꯒꯨꯝꯕ ꯍꯥꯡꯗꯣꯛꯈꯤꯕꯒꯤ ꯑꯗꯨ ꯄꯕ꯭ꯂꯤꯛ ꯏꯟꯇꯔꯦꯁꯀꯤ ꯌꯦꯡꯉꯒ ꯈꯨꯗꯛꯇꯒꯤ ꯍꯧꯅ ꯁ꯭ꯀꯨꯜꯁꯤꯡꯁꯤ ꯔꯤꯃꯦꯟ ꯀ꯭ꯂꯣꯁ ꯇꯧꯔꯒꯅꯤ ꯍꯥꯏꯅ ꯑꯣꯔꯗꯔ ꯑꯁꯤꯅꯁꯨ ꯃꯈꯥ ꯇꯥꯔꯤ꯫ ꯇꯧꯕꯇꯕꯨ ꯐꯤꯖꯤꯀꯦꯜ ꯀ꯭ꯂꯥꯁꯁꯤꯡ, ꯍꯥꯏꯕꯗꯤ ꯀ꯭ꯂꯥꯁ 9ꯗꯒꯤꯅ 12 ꯐꯥꯎꯒꯤꯗꯤ ꯑꯗꯨꯝ ꯃꯈꯥ ꯆꯠꯊꯅ ꯇꯧꯈꯤꯒꯅꯤꯁꯨ ꯍꯥꯏꯔꯤ꯫ ꯇꯧꯕꯇꯕꯨ SOP ꯒꯥꯏꯗꯂꯥꯏꯟꯁꯤꯡ ꯁ꯭ꯇꯦꯠ ꯒꯣꯚꯔꯟꯃꯦꯟꯠꯅ ꯄꯤꯔꯤꯕꯗꯨ ꯌꯥꯝꯅ ꯁ꯭ꯇ꯭ꯔꯤꯛꯂꯤ ꯑꯣꯏꯅ ꯆꯠꯅꯔꯀꯥꯟꯗ ꯄꯥꯡꯊꯣꯛꯀꯅꯤꯁꯨ ꯍꯥꯏꯔꯤ꯫ ꯑꯗꯨꯀꯥꯟꯗ ꯀ꯭ꯂꯥꯁ 5ꯇꯒꯤꯅ ꯃꯈꯥ ꯇꯥꯕ ꯀ꯭ꯂꯥꯁꯁꯤꯡꯒꯤꯗꯤ ꯃꯃꯥꯡꯗ ꯊꯣꯛꯈꯤꯕ ꯅꯣꯇꯤꯁ, ꯍꯥꯏꯗꯤ ꯑꯣꯟꯂꯥꯏꯟ ꯃꯣꯗꯇ ꯇꯧꯕꯒꯤꯗꯨ ꯑꯗꯨꯃꯛ ꯇꯧꯒꯅꯤ ꯍꯥꯏꯅꯁꯨ ꯑꯣꯔꯗꯔ ꯑꯁꯤꯅ ꯃꯈꯥ ꯇꯥꯅꯁꯨ ꯐꯣꯡꯗꯣꯔꯛꯂꯤ꯫ ꯗꯥꯏꯔꯦꯛꯇꯔ ꯏꯗꯨꯀꯦꯁꯟ ꯑꯦꯁ ꯃꯅꯤꯄꯨꯔ ꯑꯦꯟ ꯅꯟꯗꯀꯨꯃꯥꯔ ꯁꯤꯡꯍꯅ ꯈꯨꯌꯦꯛ ꯄꯤꯗꯨꯅ ꯊꯥꯗꯣꯔꯛꯄ ꯑꯣꯔꯗꯔ ꯑꯁꯤꯅꯁꯨ ꯃꯈꯥ ꯇꯥꯅ ꯐꯣꯡꯗꯣꯔꯛꯂꯤ꯫ ꯑꯃꯁꯨꯡ ꯃꯈꯥ ꯆꯠꯊꯔꯛꯄ ꯑꯃꯁꯨꯡ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯄꯥꯎ ꯈꯔ ꯃꯌꯥꯝ ꯇꯥꯃꯤꯟꯅꯁꯤ꯫ ꯀꯥꯎꯕ꯭ꯔꯨ ꯂꯥꯏꯐꯝꯂꯦꯟꯗ ꯑꯌꯦꯠꯄ ꯄꯤꯕꯤꯒꯅꯨ, ꯃꯍꯧꯁꯥ ꯀꯟꯕ ꯂꯨꯞ꯫ ꯀꯥꯎꯕ꯭ꯔꯨ ꯂꯥꯏꯐꯝꯂꯦꯟ ꯀꯅꯥꯒꯨꯝꯕ ꯑꯃꯠꯇꯅ ꯑꯌꯦꯠꯄ ꯄꯤꯕꯤꯒꯅꯨ ꯍꯥꯏꯅ ꯃꯍꯧꯁꯥ ꯀꯟꯕ ꯂꯨꯞꯅ ꯄ꯭ꯔꯦꯁꯇ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯍꯥꯏ, ꯀꯥꯎꯕ꯭ꯔꯨ ꯆꯤꯡꯒꯤ ꯔꯦꯟꯖꯇ ꯄ꯭ꯔꯣꯇꯦꯛꯇꯦꯗ ꯁꯥꯏꯠ ꯑꯣꯏꯅ ꯂꯥꯎꯊꯣꯛꯅꯕ ꯃꯅꯤꯄꯨꯔ ꯂꯩꯉꯥꯛꯅ ꯂꯥꯏꯐꯝꯂꯦꯟ ꯐꯤꯜꯗ ꯚꯦꯔꯤꯐꯤꯀꯦꯁꯟ ꯑꯃꯁꯨꯡ ꯃꯊꯧ ꯇꯥꯕ ꯃꯦꯖꯔꯃꯦꯟꯠ ꯆꯠꯊꯅꯕ ꯑꯣꯔꯗꯔ ꯊꯣꯛꯂꯛꯄꯗ ꯅꯟ-ꯁꯨ ꯀꯨꯀꯤ ꯂꯥꯜꯍꯧꯂꯨꯞ ꯑꯃ ꯑꯣꯏꯔꯤꯕ ꯀꯨꯀꯤ ꯅꯦꯁꯅꯦꯜ ꯐ꯭ꯔꯟꯠ ꯅꯦꯂꯨꯟ, KNFAꯅ ꯇ꯭ꯔꯥꯏꯕꯦꯜꯒꯤ ꯂꯝꯕꯨ ꯅꯝꯐꯨꯗ ꯂꯧꯁꯤꯟꯕ ꯌꯥꯔꯣꯏ ꯍꯥꯏꯅ ꯐꯣꯡꯗꯣꯔꯛꯄ ꯑꯁꯤ ꯃꯍꯧꯁꯥ ꯀꯟꯕ ꯂꯨꯞꯅ ꯑꯀꯟꯕ ꯃꯑꯣꯡꯗ ꯌꯥꯅꯤꯡꯗꯦ꯫ ꯀꯔꯤꯒꯤꯗꯃꯛ ꯃꯍꯩ ꯍꯧꯔꯣꯜꯗꯒꯤ ꯂꯩꯖꯔꯛꯂꯕ ꯀꯥꯎꯕ꯭ꯔꯨ ꯂꯥꯏꯐꯝꯂꯦꯟꯒꯤ ꯃꯐꯝꯕꯨ ꯐꯤꯜꯗ ꯚꯦꯔꯤꯐꯤꯀꯦꯁꯟ ꯑꯃꯁꯨꯡ ꯃꯦꯖꯔꯃꯦꯟꯠ ꯇꯧꯕꯗ KNFAꯅ ꯑꯊꯤꯡꯕ ꯄꯤꯔꯤꯕꯅꯣ? ꯆꯍꯤ ꯈꯔꯒꯤ ꯃꯃꯥꯡꯗꯒꯤ ꯆꯤꯡꯒꯤ ꯃꯐꯝ ꯀꯌꯥꯗ ꯄꯣꯄꯤ ꯊꯥꯕꯒꯤ ꯃꯊꯛꯇ ꯎꯃꯪ ꯋꯥꯃꯪ ꯀꯣꯛꯊꯣꯛꯇꯨꯅ ꯆꯤꯡꯗ ꯂꯝꯃꯩ ꯊꯥꯗꯣꯛꯄ ꯃꯇꯝꯗꯗꯤ KNFAꯅ ꯉꯁꯤ ꯐꯥꯎꯕ ꯌꯥꯅꯤꯡꯗꯕ ꯐꯣꯡꯗꯣꯛꯄꯒꯤ ꯋꯥꯔꯣꯜ ꯑꯃꯠꯇ ꯊꯦꯡꯅꯗ꯭ꯔꯤ꯫ ꯍꯟꯗꯛꯇ ꯃꯩꯇꯩꯁꯤꯡꯅ ꯀꯥꯎꯕ꯭ꯔꯨ ꯂꯥꯏꯐꯝꯂꯦꯟꯗ ꯂꯥꯏꯁꯪ ꯑꯃ ꯁꯥꯅꯕ ꯍꯣꯠꯅꯔꯛꯄꯗ ꯑꯊꯤꯡꯕ ꯄꯤꯔꯛꯄ ꯑꯁꯤ ꯂꯥꯏꯕꯛ ꯊꯤꯕꯅꯤ꯫ KNFAꯅ ꯇꯁꯦꯡꯅ ꯄꯥꯝꯂꯤꯕꯁꯤ ꯃꯩꯇꯩꯒꯤ ꯑꯁꯦꯡꯕ ꯂꯥꯏꯐꯝꯂꯦꯟ ꯑꯃꯁꯨꯡ ꯍꯧꯔꯛꯐꯝꯕꯨ ꯃꯨꯊꯠꯂꯒꯦ ꯍꯥꯏꯔꯤꯕꯔꯥ? ꯍꯧꯖꯤꯛ ꯑꯣꯏꯔꯛꯂꯤꯕ ꯐꯤꯕꯝ ꯑꯁꯤꯗ ꯃꯅꯤꯄꯨꯔ ꯂꯩꯉꯥꯛꯅꯁꯨ ꯑꯈꯟꯅꯕ ꯃꯤꯠꯌꯦꯡ ꯆꯪꯕꯤꯌꯨ꯫ ꯂꯣꯏꯅꯅ ꯁꯥꯏꯇꯨ ꯒꯝꯐꯖꯣꯜꯒꯤ SDOꯅ ꯊꯣꯛꯈꯤꯕ ꯑꯣꯔꯗꯔ ꯑꯃꯒꯤ ꯃꯇꯨꯡ ꯏꯟꯅ, Department of Arts and Cultureꯒꯤ team ꯑꯃꯅ ꯐꯤꯜꯗ ꯚꯦꯔꯤꯐꯤꯀꯦꯁꯟ ꯑꯃꯗꯤ ꯃꯊꯧ ꯇꯥꯕ ꯃꯦꯖꯔꯃꯦꯟꯠ ꯑꯗꯨꯃꯛ ꯃꯇꯝ ꯆꯥꯅ ꯇꯧꯕꯤꯌꯨ꯫ ꯀꯥꯡꯂꯨꯞ ꯑꯃꯒ ꯑꯃꯒꯒꯤ ꯃꯔꯛꯇ ꯄꯥꯝꯗꯕ ꯊꯧꯗꯣꯛ ꯊꯣꯛꯇꯅꯕ ꯃꯅꯤꯄꯨꯔ ꯂꯩꯉꯥꯛ, CSOꯁꯤꯡ ꯑꯃꯁꯨꯡ ꯃꯅꯤꯄꯨꯔꯒꯤ ꯃꯤꯌꯥꯝ ꯄꯨꯝꯅꯃꯛꯅ ꯍꯣꯠꯅꯃꯤꯟꯅꯁꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯃꯈꯥ ꯆꯠꯊꯔꯛꯄꯅ ꯑꯇꯣꯞꯄ ꯃꯔꯨꯑꯣꯏꯕ ꯄꯥꯎ ꯈꯔꯅ ꯑꯃꯨꯛ ꯁꯅꯥꯇꯣꯟ ꯃꯤꯁꯤꯒ ꯃꯔꯤ ꯂꯩꯅꯅ ꯈꯨꯔꯥꯏ ꯃꯥꯏꯀꯩ ꯕꯟ ꯆꯠꯊꯔꯤ꯫ ꯃꯦꯖꯤꯁꯇ꯭ꯔꯦꯠ ꯏꯟꯀ꯭ꯋꯥꯔꯤ ꯆꯠꯊꯔꯤ, ꯊꯥ 1 ꯃꯇꯝ ꯊꯥꯅꯈꯤꯕꯅꯤ, ꯔꯤꯄꯣꯔꯠ ꯂꯥꯛꯇ꯭ꯔꯤꯕꯅ ꯊꯕꯛ ꯄꯥꯏꯈꯠꯄ ꯉꯝꯗꯕꯅꯤ, CM꯫ ꯁꯅꯥꯇꯣꯟ ꯑꯊꯣꯛꯄꯝꯒꯤ ꯃꯤꯁꯤ ꯑꯁꯤꯒꯤ ꯂꯪꯂꯥ ꯂꯪꯖꯤꯟ ꯄꯨꯊꯣꯛꯎ ꯑꯃꯗꯤ ꯄꯨꯂꯤꯁ ꯏꯟꯚꯦꯁꯇꯤꯒꯦꯁꯟ FIR ꯄꯥꯜꯂꯒ ꯇꯧ, ꯔꯤꯝꯁꯀꯤ ꯗꯥꯏꯔꯦꯛꯇꯔ ꯑꯃꯗꯤ ꯋꯥꯔꯗꯦꯟ ꯁꯁꯄꯦꯟ ꯇꯧ ꯍꯥꯏꯅ ꯃꯈꯜ ꯃꯈꯥ ꯀꯌꯥ ꯆꯪꯁꯤꯜꯂꯛꯄ ꯈꯣꯡꯖꯪ ꯑꯣꯏꯅ ꯏꯝꯐꯥꯜ ꯎꯔꯈꯨꯜ ꯔꯣꯗ ꯑꯃꯗꯤ ꯈꯨꯔꯥꯏ ꯁꯥꯂꯟꯊꯣꯡꯗ ꯂꯝꯕꯤ ꯊꯤꯡꯖꯤꯟꯕ ꯌꯥꯎꯅ ꯈꯨꯔꯥꯏ ꯃꯥꯏꯀꯩꯗ ꯕꯟꯒꯤ ꯈꯣꯡꯖꯪ ꯃꯈꯥ ꯇꯥꯅ ꯆꯪꯁꯤꯜꯂꯤ꯫ ꯅꯥꯀꯜ ꯑꯃꯔꯣꯝꯗ ꯁꯅꯥꯇꯣꯟ ꯃꯤꯁꯤꯒꯤ ꯃꯇꯥꯡꯗ ꯃꯦꯖꯤꯁꯇ꯭ꯔꯦꯠ ꯏꯟꯀ꯭ꯋꯥꯔꯤ ꯆꯠꯊꯔꯤ ꯍꯥꯏꯅ ꯉꯁꯤ ꯃꯅꯤꯄꯨꯔꯒꯤ ꯆꯤꯐ ꯃꯤꯅꯤꯁꯇꯔ N ꯕꯤꯔꯦꯟꯅ ꯄꯥꯎꯃꯤꯁꯤꯡꯗ ꯐꯣꯡꯗꯣꯛꯈꯤꯕꯒ ꯂꯣꯏꯅꯅ ꯏꯟꯀ꯭ꯋꯥꯔꯤꯒꯤ ꯃꯇꯝꯁꯨ ꯊꯥ 1 ꯊꯥꯅꯈꯤꯕꯅꯤ, ꯏꯟꯀ꯭ꯋꯥꯔꯤꯒꯤ ꯔꯤꯄꯣꯔꯠ ꯂꯥꯛꯇ꯭ꯔꯤꯕꯅ ꯊꯕꯛ ꯑꯃꯠꯇ ꯄꯥꯏꯈꯠꯄ ꯉꯝꯗ꯭ꯔꯤ ꯍꯥꯏꯅꯁꯨ ꯄꯥꯎ ꯑꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯇꯦꯟꯇꯛꯄ ꯃꯅꯤꯄꯨꯔꯒꯤ ꯋꯥꯡꯃꯗ ꯊꯣꯛꯄ ꯄꯥꯎ ꯑꯃꯅ ꯃꯤꯑꯣꯏꯕꯒꯤ ꯃꯥꯏꯊꯣꯡ ꯃꯥꯟꯕ ꯍꯥꯃꯦꯡ ꯃꯆꯥ ꯂꯥꯏꯒꯨꯝꯅ ꯏꯔꯥꯠꯅꯈ꯭ꯔꯦ꯫ ꯒꯨꯖꯔꯥꯠꯀꯤ ꯇꯥꯄꯤ ꯇꯨꯔꯦꯜꯒꯤ ꯇꯣꯔꯕꯥꯟꯗ ꯂꯩꯕ ꯁꯤꯜꯇꯤꯕꯗꯥ ꯚꯤꯂꯦꯖꯇ ꯃꯤꯒꯤ ꯃꯥꯏ ꯃꯥꯟꯕ ꯍꯥꯃꯦꯡ ꯃꯆꯥ ꯑꯃ ꯄꯣꯛꯈ꯭ꯔꯦ꯫ ꯍꯥꯃꯦꯡ ꯑꯗꯨ ꯃꯈꯣꯡ ꯃꯔꯤ ꯄꯥꯜꯂꯤ, ꯑꯗꯨꯒ ꯃꯅꯥ ꯑꯗꯨ ꯍꯥꯃꯦꯡ ꯑꯗꯨꯝ ꯃꯥꯜꯂꯤ, ꯑꯗꯨꯕꯨ ꯂꯦꯝꯍꯧꯕ ꯑꯇꯩ ꯃꯁꯥꯁꯤꯡ ꯑꯗꯨꯗꯤ ꯃꯤꯒ ꯆꯞ ꯃꯥꯟꯅꯩ ꯍꯥꯏꯔꯤ꯫ ꯍꯥꯃꯦꯡ ꯑꯗꯨ ꯂꯧ ꯎꯕ ꯑꯖꯣꯏꯕꯥꯏ ꯕꯁꯕꯥ ꯀꯧꯕ ꯅꯨꯄꯥ ꯑꯃꯒꯤ ꯌꯨꯝꯗ ꯄꯣꯛꯈꯤꯕꯅꯤ꯫ ꯌꯥꯝꯅ ꯉꯛꯂꯤꯕꯗꯤ ꯍꯥꯃꯦꯡ ꯑꯗꯨ ꯃꯃꯥꯏꯁꯨ ꯄꯥꯟꯗꯦ, ꯃꯃꯤꯠ ꯁꯤꯟ ꯑꯌꯥꯝꯕ ꯁꯔꯨꯛ ꯃꯤꯒ ꯆꯞ ꯃꯥꯟꯅꯩ ꯍꯥꯏꯔꯤ꯫ ꯍꯥꯃꯦꯡ ꯑꯗꯨ ꯄꯣꯛꯂꯕ ꯃꯇꯨꯡ ꯃꯤꯅꯤꯠ 10 ꯂꯩꯔꯝꯃꯤ, ꯑꯗꯨꯒꯤ ꯃꯇꯨꯡꯗ ꯁꯤꯈꯤꯔꯝꯃꯤ꯫ ꯑꯁꯤꯕ ꯑꯗꯨ ꯐꯨꯝꯖꯤꯟꯗ꯭ꯔꯤꯉꯩ ꯃꯃꯥꯡꯗ ꯃꯤꯌꯥꯝꯅ ꯂꯥꯏ ꯑꯃꯒꯨꯝ ꯏꯔꯥꯠ ꯊꯧꯅꯤ ꯄꯥꯡꯊꯣꯛꯅꯈꯤ ꯍꯥꯏꯔꯤ꯫ ꯃꯃꯥꯡꯉꯩꯗꯒꯤ ꯍꯧꯅ ꯏꯟꯗꯤꯌꯥꯗ ꯁꯥ ꯁꯟꯁꯤꯡꯅ ꯃꯥꯒꯤ ꯃꯥꯒꯤ ꯃꯁꯛ ꯃꯇꯧ ꯇꯣꯉꯥꯟꯅ ꯄꯣꯛꯂꯛꯄ ꯑꯌꯥꯝꯕ ꯏꯁꯣꯔꯅꯤ ꯈꯟꯕꯒꯤ ꯆꯠꯅꯕꯤ ꯑꯃ ꯑꯗꯨꯝ ꯂꯩꯔꯛꯂꯤ ꯍꯥꯏꯅꯁꯨ ꯄꯥꯎ ꯑꯁꯤꯅ ꯃꯈꯥ ꯇꯥꯅꯁꯨ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯃꯔꯨꯑꯣꯏꯕ ꯄꯥꯎ ꯑꯃꯈꯛꯇꯪ ꯃꯌꯥꯝꯗ ꯍꯥꯞꯆꯔꯝꯒꯦ꯫ ꯃꯤꯁꯇ꯭ꯔꯦꯁ ꯋꯥꯔꯜꯁ ꯑꯅꯧꯕ ꯃꯤꯁꯇ꯭ꯔꯦꯁ ꯁ꯭ꯔꯤ ꯂꯪꯀꯥꯒꯤ ꯀꯣꯛꯇꯒꯤ ꯂꯨꯍꯨꯞ ꯂꯧꯊꯣꯛꯄꯗ ꯁꯣꯛꯍꯜꯂꯨꯕꯒꯤ ꯐꯥꯈ꯭ꯔꯦ꯫ ꯀꯣꯂꯝꯕꯣ ꯄꯨꯂꯤꯁꯅ ꯀꯔꯦꯟ ꯃꯤꯁꯇ꯭ꯔꯦꯁ ꯋꯥꯔꯜꯕꯨ ꯑꯅꯧꯕ ꯃꯤꯁꯇ꯭ꯔꯦꯁ ꯁ꯭ꯔꯤ ꯂꯪꯀꯥꯒꯤ ꯀꯣꯛꯇꯒꯤ ꯂꯨꯍꯨꯞ ꯁꯠꯄꯗ ꯁꯣꯛꯍꯟꯕꯒꯤ ꯐꯥꯈ꯭ꯔꯦ꯫ ꯀꯦꯂꯣꯔꯤꯟ ꯖꯨꯔꯤ ꯍꯥꯏꯕ ꯍꯥꯟꯅꯒꯤ ꯃꯤꯁꯇ꯭ꯔꯦꯁ ꯋꯥꯔꯜ ꯑꯁꯤꯅ ꯀꯣꯂꯣꯝꯕꯣꯒꯤ ꯅꯦꯂꯨꯝ ꯄꯣꯀꯨꯅꯥ ꯊꯤꯌꯦꯇꯔꯗ ꯄꯥꯡꯊꯣꯛꯄ ꯊꯧꯔꯝ ꯑꯗꯨꯗ ꯃꯤꯁꯇ꯭ꯔꯦꯁ ꯁ꯭ꯔꯤ ꯂꯪꯀꯥꯒꯤ ꯂꯨꯍꯨꯞ ꯎꯞꯂꯕ ꯃꯇꯨꯡꯗ ꯄꯨꯁꯄꯤꯀꯣ ꯗꯦ ꯁꯤꯜꯚꯥꯒꯤ ꯀꯣꯛꯇꯒꯤ ꯂꯨꯍꯨꯞ ꯑꯗꯨ ꯁꯠꯇꯣꯛꯂꯨꯕꯅꯤ꯫ ꯊꯧꯗꯣꯛ ꯑꯗꯨꯗ ꯁꯣꯛꯄꯗꯒꯤ ꯄꯨꯁꯄꯥ ꯍꯣꯁꯄꯤꯇꯥꯜ ꯌꯧꯈꯤ ꯍꯥꯏꯅꯁꯨ ꯄꯥꯎ ꯑꯃꯅ ꯃꯈꯥ ꯇꯥꯅꯁꯨ ꯐꯣꯡꯗꯣꯔꯛꯂꯤ꯫ ꯃꯁꯤ ꯃꯌꯥꯝ ꯉꯁꯤꯒꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯇꯧꯕꯇꯕꯨ ꯃꯔꯛ ꯊꯠꯅ ꯑꯅꯧꯕ ꯏ-ꯄꯥꯎ ꯂꯩꯔꯒꯗꯤ ꯃꯌꯥꯝꯅ ꯁꯨꯡꯁꯣꯏ ꯁꯣꯏꯗꯅ ꯏ-ꯄꯥꯎ ꯑꯅꯧꯕ ꯑꯞꯗꯦꯠ ꯄꯤꯖꯔꯛꯀꯦ꯫ ꯑꯗꯨ ꯃꯌꯥꯝ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ ꯍꯥꯏꯅ ꯃꯅꯤꯄꯨꯔ ꯇꯣꯞ ꯆꯦꯅꯦꯜꯒꯤ ꯃꯥꯏꯀꯩꯗꯒꯤ ꯔꯤꯀ꯭ꯋꯦꯁ ꯇꯧꯖꯔꯤ꯫ ꯑꯃꯁꯨꯡ ꯍꯌꯦꯡ ꯑꯌꯨꯛ ꯐꯣꯡꯉꯛꯀꯗꯕ ꯑꯅꯧ ꯑꯅꯧꯕ ꯆꯦꯐꯣꯡꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯀꯥꯟꯗ ꯃꯌꯥꯝꯗ ꯌꯥꯝꯅꯃꯛ ꯏ-ꯄꯥꯎꯁꯤꯡ ꯑꯞꯗꯦꯠ ꯄꯤꯕ ꯉꯝꯅꯕ ꯍꯣꯠꯅꯖꯔꯛꯀꯦ꯫ And thank you.